ꯍꯦꯜꯂꯣ ꯒꯥꯏꯁ, ꯍꯦꯜꯂꯣ ꯃꯌꯥꯝ, ꯒꯨꯗ ꯃꯣꯔꯅꯤꯡ ꯃꯌꯥꯝ꯫ ꯍꯧꯖꯤꯛꯁꯦ ꯑꯩ ꯂꯧꯕꯨꯛꯇ ꯊꯣꯛꯂꯛꯏꯅꯤ꯫ ꯑꯩꯈꯣꯏꯒꯤ ꯂꯧꯕꯨꯛꯇ ꯃꯇꯣꯟꯗ ꯀꯩꯅꯣ ꯂꯩꯕꯁꯦ, ꯄꯨꯈ꯭ꯔꯤ ꯂꯩꯕꯁꯦ, ꯑꯁꯤꯒꯤ ꯄꯨꯈ꯭ꯔꯤꯁꯤꯒ ꯑꯩꯈꯣꯏꯒꯤ ꯀꯣꯝꯄ꯭ꯔꯦꯛ ꯃꯌꯥꯝ ꯑꯃ ꯍꯧꯔꯤ꯫ ꯑꯗꯨꯗꯒꯤ ꯏꯀꯥꯏꯊꯕꯤꯁꯨ ꯑꯩꯅ ꯑꯗꯨꯝ ꯈꯔ ꯊꯥꯏꯕꯀꯣ, ꯌꯥꯝꯅꯗꯤ ꯅꯠꯇꯕ, ꯑꯩꯒꯤ ꯑꯗꯨꯝ ꯆꯥꯖꯕ ꯑꯣꯛꯅꯕꯒꯤ ꯍꯥꯏꯅ ꯑꯩꯅ ꯈꯔ ꯑꯗꯨꯝ ꯊꯥꯖꯕ꯫ ꯑꯗꯣ ꯀꯣꯝꯄ꯭ꯔꯦꯛꯇꯣ ꯉꯁꯤ ꯃꯤ ꯈꯔꯅ ꯀꯣꯝꯄ꯭ꯔꯦꯛꯁꯦ ꯂꯩꯒꯦꯅ ꯍꯥꯏꯔꯛꯑꯦꯕꯀꯣ꯫ ꯑꯗꯨꯒꯤ ꯀꯣꯝꯄ꯭ꯔꯦꯛꯇꯣ ꯀꯩꯅꯣ ꯇꯧꯗꯣꯏꯅꯤ, ꯍꯦꯛꯄ ꯊꯣꯛꯂꯛꯏꯅꯤ꯫ ꯑꯗꯩꯗꯤ ꯏꯀꯥꯏꯊꯕꯤꯁꯨ ꯍꯦꯛꯇꯣꯏꯅꯦꯕꯀꯣ, ꯑꯩꯈꯣꯏ ꯗꯥꯅ ꯍꯦꯛꯇꯣꯏꯅꯤ꯫ ꯑꯩꯈꯣꯏ ꯗꯥ ꯁꯤꯗ ꯂꯩꯔꯦ, ꯔꯦꯗꯤꯗ ꯑꯣꯏꯅ ꯂꯩꯔꯦ꯫ ꯑꯗꯣ ꯑꯁ, ꯈꯣꯡ ꯂꯣꯏ ꯆꯣꯠꯂꯦ꯫ ꯑꯩꯒꯤ ꯈꯣꯡꯁꯦ ꯂꯣꯏꯅ ꯆꯣꯠꯂꯦ, ꯂꯣꯏꯅ ꯆꯣꯠꯂꯦ, ꯂꯣꯏꯅ ꯆꯣꯠꯂꯦ꯫ ꯑꯗꯣ ꯑꯩꯈꯣꯏ ꯗꯥ ꯍꯧꯖꯤꯛ ꯀꯨꯝꯈ꯭ꯔꯦ꯫ ꯗꯥ, ꯌꯦꯡꯉꯣ ꯃꯌꯥꯝ, ꯀꯣꯝꯄ꯭ꯔꯦꯛ ꯃꯌꯥꯝꯁꯦ ꯌꯦꯡꯉꯨꯁꯦ꯫ ꯅꯥꯄꯤ ꯃꯔꯛꯇꯁꯨ ꯀꯣꯝꯄ꯭ꯔꯦꯛ ꯉꯥꯛꯇꯅꯦꯕ꯫ ꯁꯦ ꯀꯣꯝꯄ꯭ꯔꯦꯛ ꯉꯥꯛꯇꯅꯤ꯫ ꯍꯥꯟꯅ ꯌꯦꯡꯍꯟꯈꯤꯒꯦꯀꯣ, ꯑꯗꯩ ꯀꯣꯝꯄ꯭ꯔꯦꯛ ꯃꯌꯥꯝ ꯌꯦꯡꯍꯟꯒꯦ꯫ ꯁꯦ ꯀꯣꯝꯄ꯭ꯔꯦꯛ ꯉꯥꯛꯇꯅꯤ꯫ ꯑꯗꯨꯗꯒꯤꯗꯤ ꯏꯀꯥꯏꯊꯕꯤꯁꯦ ꯌꯥꯝꯅ ꯊꯥꯗꯦꯕ꯫ ꯏꯀꯥꯏꯊꯕꯤꯁꯦ ꯌꯦꯡꯍꯜꯂꯛꯀꯦꯀꯣ, ꯖꯨꯝ ꯇꯧꯒꯦ꯫ ꯁꯦ, ꯏꯀꯥꯏꯊꯕꯤ ꯁꯤꯗ ꯑꯃ ꯊꯥꯔꯦ, ꯁꯤꯗ ꯑꯃ ꯊꯥꯔꯦꯀꯣ꯫ ꯑꯅꯤꯈꯛꯇꯅꯤ ꯊꯥꯔꯤꯁꯦ ꯑꯩꯅ꯫ ꯈꯔ ꯌꯥꯝ ꯊꯥꯒꯗꯕꯗꯣ ꯏꯀꯥꯏꯊꯕꯤꯗꯣ ꯃꯇꯝꯗꯨꯒ ꯐꯪꯈꯤꯗꯕ꯫ ꯑꯩꯅ ꯆꯥꯕꯒꯤ ꯂꯈꯤꯄꯨꯔ ꯆꯠꯄꯗ ꯆꯥꯕꯒꯤ ꯂꯩꯔꯛꯄꯗꯣ, ꯑꯗꯨꯗꯒꯤ ꯑꯗꯨꯝ ꯈꯔ ꯊꯥꯖꯤꯟꯒꯦ ꯌꯦꯡꯒꯦ ꯍꯥꯏꯅ ꯊꯥꯕꯅꯦꯕ꯫ ꯑꯗꯣ ꯁꯦ ꯉꯁꯤ ꯈꯔ ꯍꯦꯛꯑꯅꯤ ꯑꯩꯈꯣꯏꯒꯤ ꯆꯥꯕꯒꯤ꯫ ꯀꯣꯝꯄ꯭ꯔꯦꯛ ꯉꯥꯛꯇꯅꯤ ꯁꯤꯅ, ꯀꯣꯝꯄ꯭ꯔꯦꯛ ꯉꯥꯛꯇꯅꯤ ꯁꯦ꯫ ꯁꯣꯝ ꯅꯥꯀꯟꯗꯁꯨ ꯀꯣꯝꯄ꯭ꯔꯦꯛ ꯉꯥꯛꯇꯅꯤ꯫ ꯁꯤ ꯀꯣꯝꯄ꯭ꯔꯦꯛ ꯉꯥꯛꯇꯅꯤꯀꯣ ꯁꯦ꯫ ꯀꯣꯝꯄ꯭ꯔꯦꯛ ꯉꯥꯛꯇꯅꯤ ꯃꯌꯥꯝ꯫ ꯃꯌꯥꯝ ꯑꯩ ꯁꯣꯝꯒꯤ ꯀꯣꯔꯅꯔꯁꯦ ꯑꯁꯤꯗꯒꯤ ꯍꯦꯛꯁꯦ ꯍꯥꯏ ꯗꯥꯅ꯫ ꯑꯁꯣꯝꯗ ꯌꯥꯝ ꯂꯩꯔꯦ꯫ ꯑꯁꯣꯝꯗ ꯆꯠꯀꯦ ꯑꯩ ꯍꯧꯖꯤꯛ꯫ ꯁꯦꯟꯗꯜꯒ ꯂꯣꯏ ꯂꯧꯊꯣꯛꯑꯝꯃꯦ꯫ सजना है मुझे, सजना के लिए सजना है मुझे। ꯑꯩꯈꯣꯏ ꯗꯥꯒꯤ ꯊꯕꯥꯛ ꯌꯧꯔꯦ ꯏꯁꯤꯡꯁꯦ꯫ ꯑꯩꯈꯣꯏ ꯁꯤꯗ ꯂꯧꯕꯨꯛꯇ ꯂꯧ ꯂꯤꯡꯕ ꯍꯧꯅꯔꯦ꯫ ꯑꯩꯈꯣꯏꯒꯤ ꯂꯝꯁꯤꯗꯤ ꯃꯇꯣꯟ ꯐꯥꯎꯅꯦꯕꯀꯣ꯫ ꯑꯗꯣ ꯂꯧ ꯂꯤꯡꯗ꯭ꯔꯦ꯫ ꯑꯩꯈꯣꯏ ꯂꯧ ꯎꯕꯗꯣ ꯎꯕꯤꯅꯕ ꯂꯩꯇꯅꯅꯦ ꯂꯧ ꯎꯗ꯭ꯔꯦ꯫ ꯁꯦ, ꯁꯤ ꯀꯣꯔꯅꯔꯁꯤꯒꯤ ꯀꯣꯝꯄ꯭ꯔꯦꯛꯁꯦ ꯌꯦꯡꯉꯨꯅꯦ꯫ ꯑꯣꯏ ꯃꯥ, ꯑꯩ ꯄꯨꯊꯔꯦ꯫ ꯁꯤ ꯀꯣꯔꯅꯔꯒꯤ ꯀꯣꯝꯄ꯭ꯔꯦꯛ ꯃꯌꯥꯝꯁꯦ ꯌꯦꯡꯉꯨ꯫ ꯌꯥꯝ ꯄꯩꯕꯅꯤꯕꯣ꯫ ꯆꯥꯡꯗꯣ ꯌꯦꯡꯉꯒ ꯍꯦꯛꯑꯣ꯫ ꯇꯤꯟꯐꯥ ꯂꯩꯇ꯭ꯔꯥ? ꯍꯥ? ꯂꯩꯔꯒ ꯅꯞꯆꯔꯦꯗꯅ, ꯃꯣꯏꯗꯤ ꯀꯔꯤ ꯊꯛꯅ ꯆꯥꯅ ꯍꯤꯡꯗꯣꯔꯤ? ꯂꯤꯟ ꯈꯔꯧꯔꯤꯅꯦ ꯗꯕ꯫ ꯍꯣꯏ, ꯂꯤꯟꯅꯤꯅꯦ꯫ ꯃꯆꯤꯟ ꯊꯤꯔꯤꯅꯤ ꯃꯥ꯫ ꯑꯣꯟꯈꯤꯔꯣ? ꯃꯥ, ꯁꯤꯗ ꯍꯧꯗ꯭ꯔꯅꯦ ꯂꯤꯟ? ꯀꯥꯏ? ꯁꯤꯗ ꯍꯧꯗ꯭ꯔꯅꯦ? ꯀꯥꯏꯅꯣ? ꯀꯩꯅꯣ ꯃꯥ ꯇꯧꯔꯤꯁꯤꯕꯣ? ꯀꯗꯥꯏꯅꯣ? ꯑꯩꯗꯤ ꯑꯩ ꯂꯦꯞꯄꯤꯁꯦ ꯎꯁꯨ ꯎꯗꯅ꯫ ꯍꯥ? ꯑꯩ ꯂꯦꯞꯄꯤꯁꯦ ꯎꯁꯨ ꯎꯗꯦ ꯑꯗꯨꯒ꯫ ꯍꯦꯛ ꯍꯥꯏꯖꯤꯟꯕꯕꯨ꯫ ꯊꯃꯣꯏꯒꯁꯦ ꯗꯨꯡ ꯗꯨꯡ ꯂꯥꯎꯔꯨꯔꯦꯅꯦ꯫ ꯑꯩꯁꯨ ꯍꯦꯛꯅꯤꯡꯕꯅ ꯂꯣꯏꯔꯦ ꯀꯣꯝꯄ꯭ꯔꯦꯛꯁꯦ꯫ ꯂꯤꯟ ꯈꯔꯧ ꯂꯩꯔꯒ ꯇꯧꯕ ꯁꯥꯗꯅ ꯂꯩꯌꯨ꯫ ꯀꯅꯥ? ꯅꯪꯕꯣ꯫ ꯂꯤꯟ ꯈꯔꯧ ꯂꯩꯔꯒ ꯎꯁꯨ ꯎꯗꯦ, ꯑꯩꯗꯤ ꯎꯁꯨ ꯎꯗꯦ꯫ ꯅꯪ ꯎꯗꯗꯤ ꯌꯥꯗ꯭ꯔꯥ? ꯑꯗꯨꯁꯨ꯫ ꯑꯣꯏꯒꯤ ꯑꯣꯏꯔꯝꯃꯗꯤ ꯀꯃꯥꯏꯅ? ꯑꯣꯏꯒꯤ ꯑꯣꯏꯔꯝꯃ ꯆꯤꯛꯆꯔꯦꯗꯅ꯫ ꯏꯃꯥ꯫ ꯊꯃꯣꯏ ꯆꯥꯎꯔꯤꯅꯤ꯫ ꯂꯤꯟ ꯈꯔꯧꯅ ꯃꯤ ꯆꯤꯛꯇꯗꯤ ꯀꯔꯤꯗ ꯆꯤꯛꯏ ꯍꯥꯏꯒꯦ? ꯁꯤꯗꯤ ꯁ꯭ꯋꯥꯏꯗ ꯁꯨꯝ ꯌꯥꯝꯃꯅꯤ ꯁꯤꯗꯤ꯫ ꯍꯦꯛꯂꯣ ꯈꯔ ꯌꯥꯝꯃꯁꯨ꯫ ꯄꯨꯔꯤ ꯊꯣꯡꯉꯛꯇꯧ ꯃꯥꯜꯂꯤꯗ ꯁꯥꯏ꯫ ꯃꯊꯪ ꯅꯦꯛꯁ ꯌꯔꯗꯗꯤ ꯄꯨꯈ꯭ꯔꯤꯁꯦ ꯀꯩꯅꯣ ꯇꯧꯔꯅꯤ, ꯏꯀꯥꯏꯊꯕꯤ ꯈꯔ ꯌꯥꯝꯅ ꯊꯥꯔꯅꯤ꯫ ꯑꯗꯣ ꯍꯟꯗꯛꯁꯦ ꯏꯀꯥꯏꯊꯕꯤꯗꯣ ꯐꯪꯗꯦꯕꯀꯣ ꯑꯩꯈꯣꯏ ꯁ꯭ꯋꯥꯏꯗ, ꯑꯗꯨꯗꯨꯒꯤ ꯊꯥꯕꯗꯣ ꯉꯝꯍꯧꯗ꯭ꯔꯦ꯫ ꯆꯔꯥ ꯂꯩꯔꯝꯒꯅꯤ ꯍꯥꯀꯨꯝꯒꯤ꯫ ꯑꯃ ꯀꯩꯒꯤ ꯆꯤꯡꯈꯠꯂꯛꯏꯅꯣ? ꯆꯥꯎꯈꯠ ꯂꯩꯔꯝꯃꯤ꯫ ꯍꯣꯏ꯫ ꯍꯥꯀꯨꯝꯒꯤ ꯆꯔꯥꯅꯤ ꯑꯗꯨꯅꯅꯤ꯫ ꯉꯥ ꯄꯥꯎꯁꯨ ꯁꯣꯜꯂꯣꯔꯥ? ꯑꯩꯈꯣꯏ ꯗꯥ ꯀꯣꯝꯄ꯭ꯔꯦꯛ ꯃꯌꯥꯝ ꯍꯦꯛꯇꯔꯦ꯫ ꯇꯤꯟꯐꯥ ꯀꯆꯤ ꯑꯃ ꯈꯪꯄꯣꯟꯇꯦꯗ, ꯃꯐꯝ ꯆꯥꯗꯕꯅꯤ꯫ ꯃꯐꯝ ꯆꯥꯗꯅ ꯆꯤꯛꯈ꯭ꯔꯦ ꯍꯥꯏꯔꯣ? ꯃꯐꯝ ꯆꯥꯗꯅ ꯆꯤꯛꯈ꯭ꯔꯕ ꯈꯪꯄꯣꯟꯇꯦ ꯍꯥꯏꯕ꯫ ꯇꯜꯂꯤꯌꯦ ꯅꯪꯁꯦ꯫ ꯃꯐꯝ ꯆꯥꯗꯅ ꯀꯨꯡꯒꯣꯟꯒꯁꯦ ꯃꯔꯤꯡ ꯃꯔꯤꯡ ꯆꯠꯂꯦ ꯍꯛꯆꯥꯡꯁꯦ꯫ ꯂꯥꯛꯑꯣ, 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 ꯏꯕꯨꯡꯉꯣ꯫ ꯀꯤꯖꯩ, ꯂꯥꯛꯑꯣ꯫ ꯗꯥꯛꯇꯔ ꯑꯃꯨꯛ ꯇꯧꯅꯅꯤ, ꯂꯥꯛꯑꯣ꯫ ꯀꯤꯖꯩꯌꯦ ꯅꯪ ꯋꯥꯉꯥꯡꯗꯣ꯫ ꯑꯣꯖꯥ, ꯀꯣꯝꯄ꯭ꯔꯦꯛ ꯍꯦꯛꯏꯗꯣ ꯀꯩꯗꯧꯗꯣꯏꯅꯣ? ꯌꯣꯟꯗꯣꯏꯔꯣ ꯀꯩꯗꯧꯗꯣꯏꯅꯣ? ꯌꯣꯟꯅꯕꯅꯤꯅꯦ꯫ ꯌꯣꯟꯗꯣꯏꯅꯤ꯫ ꯊꯥꯗ ꯂꯝꯕꯋꯥ ꯑꯝꯇ ꯂꯧꯔꯨ ꯉꯝꯕ꯭ꯔꯥ ꯌꯦꯡꯒꯦ꯫ ꯃꯕꯨꯛꯁꯤꯒ ꯇꯩ ꯇꯩ ꯀꯪꯉꯗꯅꯕꯣ꯫ ꯃꯌꯥꯝ ꯏꯀꯥꯏꯊꯕꯤꯁꯤꯒ ꯂꯩꯔꯦ꯫ ꯑꯩ ꯃꯟꯕ ꯍꯧꯒꯠꯂꯝꯃꯤꯅꯤ꯫ ꯀꯣꯝꯄ꯭ꯔꯦꯛꯅꯤ꯫ ꯀꯣꯝꯄ꯭ꯔꯦꯛ ꯍꯥꯏꯅꯤ, ꯏꯀꯥꯏꯊꯕꯤ ꯍꯥꯏ꯫ ꯀꯣꯝꯄ꯭ꯔꯦꯛ ꯌꯥꯝꯃꯦ ꯑꯗꯨ ꯃꯌꯥꯝ꯫ ꯃꯌꯥꯝ ꯂꯩꯔꯤꯅꯦ, ꯃꯌꯥꯝ ꯑꯇꯩꯁꯨ ꯂꯩꯔꯤꯕꯀꯣ, ꯑꯇꯩ ꯌꯥꯝ ꯃꯜꯂꯔꯣꯏ꯫ ꯋꯥꯠꯂꯤ꯫ ꯌꯥꯝ ꯃꯟꯗꯧ ꯂꯩ꯫ ꯃꯁꯤ ꯃꯔꯛꯁꯤꯗꯁꯨ ꯃꯌꯥꯝ ꯂꯩꯔꯤꯅꯤꯀꯣꯕ, ꯁꯤ ꯃꯔꯛꯁꯤ ꯅꯠꯇ꯭ꯔꯥ? ꯂꯩꯔꯤ꯫ ꯍꯧꯖꯤꯛ ꯃꯌꯥꯝ ꯏꯀꯥꯏꯊꯕꯤ ꯑꯃꯨꯛ ꯍꯦꯛꯄ ꯌꯦꯡꯉꯁꯤ꯫ ꯈꯔ ꯌꯦꯡꯈꯠꯂꯛꯑꯣ ꯍꯦꯛꯄꯗꯣ꯫ ꯖꯨꯝ ꯇꯧ꯫ ꯖꯨꯝꯅꯤ ꯇꯧꯔꯤꯁꯦ꯫ ꯌꯥꯝꯅꯗꯤ ꯍꯦꯛꯇꯣꯔꯛꯀꯅꯨ꯫ ꯌꯥꯝꯅꯗꯤ ꯍꯦꯛꯇꯣꯔꯛꯀꯅꯨ꯫ ꯄꯥꯝꯃꯨꯏ, ꯑꯩꯈꯣꯏ ꯆꯥꯖꯕꯒꯤꯅꯤꯅ꯫ ꯈꯔ ꯈꯔ ꯅꯣꯡꯃꯒꯤ ꯇꯀꯠ ꯇꯀꯠ ꯇꯦꯛꯄ ꯆꯥꯔ ꯂꯣꯏꯔꯦ꯫ ꯕꯁ, ꯌꯥꯔꯦ, ꯑꯇꯩ ꯍꯦꯛꯂꯅꯨ, ꯌꯥꯔꯦ꯫ ꯃꯇꯣꯟ ꯀꯌꯥꯒꯅꯣ? ꯇꯔꯨꯛꯈꯛ꯫ ꯋꯥꯎ, ꯍꯌꯦꯡꯐꯥꯎ ꯆꯥꯅꯔꯅꯤ꯫ ꯍꯌꯦꯡꯐꯥꯎ ꯆꯥꯔꯅꯦꯕ꯫ ꯇꯔꯨꯛꯁꯦ ꯍꯌꯦꯡꯐꯥꯎ? ꯃꯌꯥꯝ ꯏꯀꯥꯏꯊꯕꯤ ꯃꯇꯣꯟ ꯇꯔꯨꯛꯈꯛꯅꯤ ꯍꯦꯛꯂꯛꯏꯁꯦ꯫ ꯑꯩꯅ ꯁꯨꯝ ꯈꯔ ꯈꯔ ꯅꯣꯡꯃꯒꯤ ꯁꯨꯃꯥꯏꯅ ꯈꯔ ꯈꯔ ꯆꯥꯖꯩꯌꯦꯕꯀꯣ꯫ ꯇꯤꯟꯅꯤ ꯇꯨꯀꯠꯆꯩꯌꯦ꯫ ꯇꯤꯟꯈꯥ꯫ ꯂꯧꯊꯣꯛꯑꯣ꯫ ꯀꯣꯏꯗꯥ ꯃꯟꯕ ꯍꯧꯈ꯭ꯔꯦ꯫ ꯃꯌꯥꯝ ꯊꯥꯗ ꯄꯀꯥꯗ ꯀꯥꯟꯅꯩ꯫ ꯑꯩꯁꯨ ꯊꯥꯗ ꯂꯝꯕꯋꯥ ꯑꯝꯇ ꯌꯦꯡꯉꯨꯒꯦ꯫ ꯁꯪꯁꯥꯔꯁꯦ ꯋꯥꯔꯦ, ꯁ꯭ꯋꯥꯏ ꯃꯈꯥꯁꯦ꯫ ꯄ꯭ꯔꯤꯊꯤꯕꯤꯗ ꯂꯩꯕ ꯅꯨꯡꯉꯥꯏꯇ꯭ꯔꯦ꯫ ꯊꯥꯗ ꯑꯃꯨꯛ ꯂꯩꯔꯨꯔꯁꯦ ꯍꯥꯏꯔꯣ? ꯑꯩꯗꯤ ꯆꯨꯔꯆꯥꯟꯄꯨꯔ ꯆꯠꯀꯦ ꯈꯜꯂꯤꯃꯤ꯫ ꯀꯩ? ꯚ꯭ꯌꯨꯋꯔꯁ ꯈꯔ ꯈꯣꯝꯃꯨꯒꯦ꯫ ꯃꯩꯇꯩꯒꯤ ꯚ꯭ꯌꯨꯋꯔꯁ ꯂꯩꯇ꯭ꯔꯦꯕ꯫ ꯀꯨꯀꯤꯗꯤ ꯚ꯭ꯌꯨꯋꯔꯁ ꯂꯧꯔꯨꯒꯦꯔꯥ? ꯍꯥꯏꯔꯒ, "ꯆꯤꯀꯣ ꯃꯥꯏ ꯅꯄꯥꯏ ꯊꯨꯏ ꯊꯨꯏ ꯀꯣ, ꯀꯨꯇꯣꯡ ꯇꯣꯡꯗ ꯕꯥ ꯀꯣ" ꯍꯥꯏ ꯄꯪꯍꯥꯏ꯫ ꯑꯗꯨ ꯑꯃꯨꯛ ꯅꯪꯅ ꯈꯅꯥꯎ ꯄꯥꯏꯅ ꯃꯦꯠꯀꯦ ꯍꯥꯏꯕꯒꯤ ꯃꯔꯣꯟꯒꯤ ꯃꯇꯥꯡ ꯑꯣꯏꯔꯨꯗꯅ꯫ ꯃꯔꯣꯟꯗꯤ ꯈꯪꯗ ꯄꯪꯉꯥꯡꯗ ꯉꯥꯡꯉꯨꯗꯅ꯫ ꯅꯪꯅ ꯉꯥꯡꯉꯨꯗꯣꯏꯔꯣ ꯍꯥꯏꯁꯦ? ꯑꯩ ꯍꯥꯏꯗꯣꯏꯅꯤ꯫ ꯃꯤꯇꯩꯅ ꯍꯥꯏꯁꯦ ꯍꯜꯂꯛꯀꯅꯤꯗꯅ꯫ ꯑꯥ ꯆꯠꯂꯒ, "ꯀꯗꯥꯎ ꯃꯩꯅꯤ ꯀꯗꯥ? ꯀꯗꯥꯎ ꯃꯩꯇꯩ ꯀꯨꯇꯨꯏꯕꯣ? AK-47 ꯀꯗꯥ ꯃꯨꯇꯤꯅꯤ ꯌꯥ?" ꯀꯨꯀꯤꯅ ꯑꯃꯨꯛ ꯈꯟꯗꯣꯏꯅꯤ, "ꯀꯔꯤ ꯃꯔꯣꯟꯅꯣ ꯇꯧꯔꯤꯁꯤ? ꯁꯤꯅ ꯑꯃꯨꯛ ꯀꯔꯤ ꯖꯥꯠꯀꯤ ꯃꯤ?" ꯃꯣꯏ ꯃꯔꯣꯟꯗꯨꯒ ꯑꯩꯅ ꯉꯥꯡꯉꯤꯗꯣ ꯀꯨꯀꯤ ꯄꯨꯝꯅꯃꯛꯅ ꯈꯅꯥꯎ ꯄꯥꯏꯅ ꯃꯦꯠꯀꯦ꯫ ꯀꯔꯤ ꯍꯥꯏ? ꯀꯨꯀꯤ ꯄꯨꯝꯅꯃꯛꯅ ꯈꯅꯥꯎ ꯄꯥꯏꯅ ꯃꯦꯠꯀꯦ ꯈꯣꯠꯀꯦ ꯍꯥꯏꯅ ꯍꯥꯏꯕ ꯑꯣꯏꯔꯝꯃꯗꯤ ꯑꯩꯒꯤ ꯃꯔꯣꯟꯗꯣ꯫ ꯑꯩ ꯁꯨꯝ ꯃꯨꯁꯅꯥ ꯇꯥꯗꯣꯔꯤꯃꯤꯅꯦ ꯑꯩꯗꯤ꯫ ꯀꯣꯂꯥ ꯇꯥꯔ ꯂꯥꯛꯇꯣꯔꯤꯃꯤ꯫ ꯀꯣꯂꯥ꯫ ꯍꯧꯖꯤꯛ ꯃꯌꯥꯝ ꯑꯩꯈꯣꯏ ꯁꯤ ꯃꯜꯂꯒꯦ, ꯑꯩꯁꯨ ꯌꯥꯎꯅ ꯃꯜꯂꯒꯦ꯫ ꯗꯥ ꯃꯊꯟꯇꯅ ꯃꯜꯂꯗꯤ ꯂꯣꯏꯔꯔꯣꯏ꯫ ꯁꯤ ꯃꯜꯂꯀꯥꯟꯗ ꯀꯣꯟꯅ ꯃꯈꯥ ꯇꯥꯕ ꯌꯦꯡꯍꯜꯂꯛꯀꯦ꯫ ꯃꯌꯥꯝꯁꯤꯗ ꯑꯩꯒꯤ ꯀꯥꯔꯣꯟ ꯄꯥꯜꯂꯤꯁꯦ ꯎꯕ꯭ꯔꯥ? ꯀꯥꯔꯣꯟ ꯄꯥꯜꯂꯦ ꯑꯗꯨ꯫ ꯀꯥꯔꯣꯟ ꯃꯌꯥꯝ ꯍꯦꯛꯈ꯭ꯔꯦ꯫ ꯑꯗꯣ ꯍꯧꯖꯤꯛ ꯑꯃꯨꯛꯀ ꯑꯃꯨꯛ ꯄꯥꯜꯂꯛꯑꯦ꯫ ꯁꯤꯗꯁꯨ ꯄꯥꯜꯂꯦ ꯇꯨ꯫ ꯁꯤꯗ ꯃꯄꯥꯟ ꯁꯥꯔꯤ ꯑꯋꯥꯊꯕꯤ꯫ ꯁꯤꯗ ꯂꯩꯔꯦ ꯑꯋꯥꯊꯕꯤ꯫ ꯑꯗꯨꯒ ꯁꯣꯝ ꯅꯥꯀꯟꯗ ꯑꯋꯥꯊꯕꯤ ꯑꯃ ꯄꯥꯜꯂꯦꯕꯀꯣ꯫ ꯁꯤꯗ ꯑꯋꯥꯊꯕꯤ ꯑꯃ ꯄꯥꯜꯂꯤꯁꯦ ꯎꯕ꯭ꯔꯥ ꯃꯌꯥꯝ? ꯐꯖꯅ ꯅꯛꯁꯜꯂ ꯌꯦꯡꯍꯜꯂꯛꯀꯦ꯫ ꯇꯨ ꯃꯌꯥꯝ, ꯑꯋꯥꯊꯕꯤ ꯄꯥꯜꯂꯤꯕ꯫ ꯃꯈꯥꯁꯦ ꯖꯣꯝ ꯖꯣꯝꯊꯔꯦ ꯃꯈꯥꯒꯤꯁꯦ꯫ ꯑꯗꯨꯒ ꯑꯩꯒꯤ ꯃꯔꯣꯏ ꯅꯥꯀꯨꯞꯄꯤ ꯆꯅꯝꯗꯣ ꯁꯨꯃꯥꯏꯅ ꯇꯧꯔꯦ, ꯃꯄꯥꯟ ꯌꯥꯝꯅ ꯁꯥꯔꯦ꯫ ꯁꯤꯗꯁꯨ ꯑꯋꯥꯊꯕꯤ ꯄꯥꯝꯕꯤ ꯑꯃ ꯄꯥꯟꯕ ꯍꯧꯔꯦ꯫ ꯁꯤꯗꯅ ꯐꯦꯡꯉꯒꯦ, ꯐꯦꯡꯉꯒꯦꯕ꯫ ꯁꯤꯗꯅ ꯂꯦꯃꯟ ꯒ꯭ꯔꯥꯁ ꯂꯩꯔꯦ꯫ ꯂꯦꯃꯟ ꯒ꯭ꯔꯥꯁꯁꯦ ꯃꯌꯥꯝ ꯆꯥ ꯑꯉꯥꯡ ꯂꯣꯟꯕꯗ ꯃꯥꯏ ꯃꯅꯥꯁꯦ ꯍꯥꯞꯄꯒ ꯊꯛꯄ, ꯑꯁ, ꯈꯨꯍꯥꯎ ꯑꯃ꯫ ꯒ꯭ꯔꯤꯟ ꯇꯤꯔꯣ? ꯂꯦꯃꯟ ꯒ꯭ꯔꯥꯁ ꯃꯌꯥꯝꯗ ꯌꯦꯡꯍꯜꯂꯤꯕ꯫ ꯑꯩ ꯂꯦꯃꯟ ꯒ꯭ꯔꯥꯁꯁꯦ ꯊꯥꯕꯗ ꯉꯥꯏꯔꯤꯕꯀꯣ꯫ ꯑꯩꯈꯣꯏ ꯏꯃꯥꯟꯅꯕꯤ ꯑꯃꯗꯤ ꯆꯥꯔꯥ, ꯀꯩꯅꯣ ꯄꯨꯔꯒ, ꯆꯥꯔꯥ ꯄꯨꯔꯒ ꯊꯥꯕꯅꯦꯕ꯫ ꯑꯗꯨ ꯍꯤꯡꯖꯔꯛꯏꯅꯤ ꯍꯧꯖꯤꯛꯁꯦ꯫ ꯍꯌꯦꯡꯋꯥꯏ ꯐꯖꯔꯀꯥꯟꯗ ꯑꯃꯨꯛ ꯌꯦꯡꯍꯜꯂꯛꯀꯦ ꯃꯌꯥꯝꯗ꯫ ꯑꯩꯁꯦ ꯃꯔꯣꯏ ꯅꯥꯀꯨꯞꯄꯤ ꯁ꯭ꯋꯥꯏꯁꯤꯒ ꯍꯥꯡꯉꯤꯁꯦ ꯈꯪꯕ꯭ꯔꯥ? ꯅꯍꯥꯟ ꯂꯨꯄꯥ 300-400ꯒꯤ ꯃꯔꯣꯏ ꯅꯥꯀꯨꯞꯄꯤ ꯌꯣꯟꯈꯔꯦ꯫ ꯌꯥꯝ ꯌꯣꯟꯈ꯭ꯔꯦ ꯃꯌꯥꯝ꯫ ꯁꯤꯒꯤ ꯂꯥꯏꯟ ꯄꯔꯦꯡꯁꯤꯃꯁꯨ ꯌꯣꯜꯂꯤꯅꯤ꯫ ꯍꯧꯖꯤꯛ ꯃꯔꯣꯏ ꯅꯥꯀꯨꯞꯄꯤ ꯑꯂꯤꯕꯁꯦ ꯁꯤ ꯈꯛꯇ, ꯁꯤ ꯂꯥꯏꯟꯁꯤ ꯈꯛꯇ ꯉꯥꯏꯔꯦ꯫ ꯑꯇꯩꯗꯤ ꯂꯣꯏꯅ ꯑꯁꯣꯝꯗꯩ ꯁꯤꯒ ꯈꯔ ꯂꯤꯒꯗ꯭ꯔꯥ? ꯑꯇꯩꯉꯩꯗꯤ ꯂꯣꯏꯅ ꯅꯍꯥꯟ ꯌꯣꯟꯊꯣꯛꯈ꯭ꯔꯦ ꯑꯩꯅ꯫ ꯌꯦꯡꯍꯜꯂꯦ꯫ ꯍꯧꯖꯤꯛꯁꯦ ꯑꯌꯨꯛ ꯉꯟꯇꯥꯅꯤ, ꯃꯤꯠꯁꯦ ꯏꯄꯣꯝ ꯄꯣꯝꯃꯤꯁꯦ ꯎꯕ꯭ꯔꯥ ꯑꯩꯒꯤ? ꯑꯩꯁꯦ ꯇꯨꯝ ꯍꯧꯒꯠꯂꯛꯄꯗ ꯃꯤꯠ ꯃꯥꯏ ꯍꯦꯛꯇ ꯄꯣꯝ ꯄꯣꯝꯃ ꯂꯩꯔꯝꯃꯤ꯫ ꯑꯗꯣ ꯃꯌꯥꯝ, ꯑꯩꯅ ꯑꯗꯨꯝ ꯄꯣꯠ ꯆꯩꯁꯤꯡꯁꯦ ꯌꯣꯟꯊꯣꯛꯏꯑꯕꯀꯣ, ꯈꯔ ꯈꯔ ꯑꯗꯨꯝ ꯌꯣꯟꯊꯣꯛꯑꯦ ꯑꯩꯅ꯫ ꯑꯗꯨꯝ ꯑꯩꯈꯣꯏꯗꯤ ꯃꯤ ꯑꯍꯨꯝ ꯈꯛꯇꯅꯤ, ꯑꯩꯒ ꯗꯥꯒ ꯏꯆꯥꯅꯨꯄꯤꯒꯇꯅꯤꯅ꯫ ꯑꯗꯨꯗꯣ ꯆꯥꯕꯗꯣ ꯑꯣꯚꯔ ꯑꯣꯏꯌꯦꯕꯀꯣ, ꯍꯥꯏꯗꯤ ꯀꯩꯗꯧꯗꯣꯏꯅꯣ ꯄꯣꯠ ꯆꯩ ꯃꯌꯥꯝꯗꯣ꯫ ꯑꯗꯣ ꯑꯩꯅ ꯄꯩꯁꯥ ꯈꯔꯇ ꯐꯪꯉꯁꯨ ꯏꯆꯥꯒꯤ ꯑꯆꯥꯄꯣꯠꯇꯪ ꯂꯩꯕ ꯀꯥꯟꯅꯔꯁꯨ ꯍꯥꯏꯅ ꯑꯩꯅ ꯑꯗꯨꯝ ꯌꯣꯟꯊꯣꯛꯏꯑꯕꯀꯣ꯫ ꯑꯗꯣ ꯍꯧꯖꯤꯛꯀꯥꯟꯗꯤ ꯁꯧꯒ꯭ꯔꯤ, ꯑꯗꯩꯗꯤ ꯑꯅꯥꯟꯕ, ꯑꯗꯩ ꯄꯣꯠ ꯆꯩꯁꯤꯡꯁꯦ ꯑꯃꯠꯇ ꯄꯤꯖꯅꯗ꯭ꯔꯦꯕꯀꯣ꯫ ꯊꯥꯏꯅꯗꯤ ꯌꯥꯝ ꯄꯤꯖꯅꯔꯝꯃꯤꯗꯅ, ꯍꯧꯖꯤꯛꯀꯥꯟꯗꯤ ꯂꯣꯏꯅ ꯂꯩꯅꯔꯦ, ꯂꯣꯏꯅ ꯌꯣꯟꯅꯔꯦ꯫ ꯑꯗꯨꯅ ꯃꯤꯅ ꯈꯤꯇꯪ, ꯃꯤꯅ ꯂꯩꯒꯦꯒ ꯂꯩꯒꯦ ꯍꯥꯏꯕ ꯀꯥꯟꯗꯨꯒ ꯑꯩꯁꯨ ꯑꯗꯨꯝ ꯌꯣꯜꯂꯦꯕꯀꯣ꯫ ꯑꯗꯨꯅ ꯀꯣꯝꯄ꯭ꯔꯦꯛꯁꯦ ꯑꯃꯨꯛ ꯍꯦꯛꯄꯗ ꯂꯨꯄꯥ 150ꯒꯤ ꯑꯗꯨꯃꯥꯏꯅ ꯌꯣꯜꯂꯦꯕꯀꯣ꯫ ꯑꯗꯣ 150ꯗꯣ, ꯑꯗꯨꯗꯣ ꯏꯆꯥꯅꯨꯄꯤꯅ ꯂꯧꯁꯜꯂꯤ꯫ ꯑꯗꯣ ꯃꯌꯥꯝ, ꯍꯣꯔꯦꯟ꯫